ꯅꯨꯡꯁꯤꯔꯕ ꯏꯆꯤꯜ ꯏꯅꯥꯎꯁꯤꯡ, ꯉꯁꯤ ꯇꯥꯏꯕꯪꯄꯥꯟ ꯑꯁꯤ ꯄꯨꯟꯁꯤꯕꯨ ꯃꯃꯜ ꯂꯩꯇꯕ ꯑꯃꯁꯨꯡ ꯑꯔꯊ ꯂꯩꯇꯅ ꯈꯟꯕ ꯃꯁꯤꯡꯅ ꯄꯤꯛ ꯊꯜꯂꯤ꯫ ꯃꯈꯣꯏꯒꯤ ꯊꯃꯣꯏꯅꯨꯡꯗ ꯅꯥꯏꯇꯣꯝ ꯇꯥꯕꯒꯤ ꯋꯥꯈꯜ, ꯑꯔꯦꯝꯕ ꯇꯥꯔꯕ ꯑꯁꯥ ꯑꯃꯁꯨꯡ ꯄꯨꯛꯅꯤꯡ ꯀꯥꯏꯕꯅ ꯃꯈꯣꯏꯒꯤ ꯊꯃꯣꯏꯕꯨ ꯈꯠꯅꯒꯟꯕ ꯑꯃꯁꯨꯡ ꯂꯥꯜ ꯍꯧꯅꯤꯡꯕ ꯄꯣꯛꯍꯜꯂꯤ꯫ ꯑꯗꯨꯒ ꯃꯤꯑꯣꯏ ꯀꯌꯥ ꯑꯃꯅ ꯄꯨꯟꯁꯤꯒꯤ ꯃꯃꯜꯕꯨ ꯀꯔꯤꯁꯨ ꯊꯑꯣꯏꯗꯗꯨꯅ ꯀꯔꯤꯒꯨꯝꯕ ꯍꯤꯔꯝ ꯈꯔꯒꯤꯗꯃꯛ ꯃꯁꯥꯕꯨ ꯃꯥꯡꯍꯜꯂꯤ꯫ ꯃꯁꯤ ꯆꯍꯤ ꯈꯔꯒꯤ ꯃꯃꯥꯡꯗ ꯊꯣꯛꯈꯤꯕ ꯊꯧꯗꯣꯛ ꯑꯃꯅ, ꯀꯣꯂꯦꯖ ꯑꯃꯗ ꯄ꯭ꯔꯣꯐꯦꯁꯔ ꯅꯨꯄꯥ ꯑꯃꯅ ꯄ꯭ꯔꯣꯐꯦꯁꯔ ꯅꯨꯄꯤ ꯑꯃꯒꯤ ꯃꯐꯝꯗ ꯅꯨꯡꯁꯤꯕꯤ ꯈꯥꯅꯤꯔꯝꯃꯤ꯫ ꯑꯗꯨꯕꯨ ꯄ꯭ꯔꯣꯐꯦꯁꯔ ꯅꯨꯄꯤ ꯑꯁꯤꯅ ꯃꯍꯥꯛꯀꯤ ꯅꯨꯡꯁꯤꯕꯤ ꯈꯥ ꯑꯗꯨ ꯌꯥꯕꯤꯈꯤꯗꯦ ꯑꯃꯁꯨꯡ ꯂꯧꯁꯤꯟꯈꯤꯗꯦ꯫ ꯃꯁꯤꯒꯤ ꯃꯔꯝꯅ ꯄ꯭ꯔꯣꯐꯦꯁꯔ ꯅꯨꯄꯥ ꯑꯁꯤꯒꯤ ꯄꯨꯛꯅꯤꯡ ꯀꯥꯏꯔꯗꯨꯅ ꯃꯍꯥꯛꯅ ꯃꯇꯝ ꯈꯔꯅꯤꯒꯤ ꯃꯇꯨꯡꯗ ꯀꯣꯂꯦꯖ ꯑꯁꯤꯃꯛꯀꯤ ꯁꯥꯏꯟꯁꯀꯤ ꯂꯦꯕꯣꯔꯦꯇꯔꯤ ꯔꯨꯝ ꯑꯃꯗ ꯃꯁꯥꯕꯨ ꯐꯥꯁꯤ ꯇꯧꯗꯨꯅ ꯁꯤꯖꯈꯤ꯫ ꯑꯁꯤꯒ ꯂꯣꯏꯅꯅ ꯍꯧꯖꯤꯛ ꯍꯧꯖꯤꯛ ꯐꯣꯡ ꯐꯣꯡ ꯁꯥꯗꯨꯅ ꯊꯣꯛꯂꯤꯕ ꯊꯧꯗꯣꯛ ꯑꯃꯅ, ꯑꯦꯛꯇꯔ ꯁꯨꯁꯥꯟ ꯁꯤꯡ ꯔꯥꯖꯄꯨꯠ, ꯃꯁꯥꯒꯤ ꯆꯍꯤ 34ꯇ ꯉꯥꯏꯔꯤꯕ ꯃꯤꯑꯣꯏ ꯑꯁꯤꯒꯤ ꯄꯨꯟꯁꯤ ꯄꯤꯈꯝꯅꯕꯒꯤ ꯋꯥꯔꯤ ꯑꯩꯈꯣꯏꯅ ꯉꯁꯤ ꯇꯥꯔꯤ꯫ ꯃꯍꯥꯛ ꯃꯇꯧ ꯀꯔꯝꯅ, ꯀꯔꯝꯕ ꯐꯤꯕꯝꯗ ꯂꯩꯈꯤꯗꯕꯅꯣ, ꯊꯣꯛꯈꯤꯗꯕꯅꯣ ꯍꯥꯏꯕꯗꯨꯗꯤ ꯃꯁꯤꯒꯤ ꯃꯔꯝꯗ ꯊꯤꯖꯤꯜꯂꯤ ꯍꯨꯝꯖꯤꯜꯂꯤ꯫ ꯗꯁꯥ ꯐꯤꯕꯝꯗ ꯍꯥꯏꯔꯤꯕ ꯃꯤꯑꯣꯏꯁꯤꯡ ꯑꯁꯤꯒꯤ ꯄꯨꯟꯁꯤ ꯑꯁꯤ ꯂꯩꯈꯤꯗꯕ ꯌꯥꯏ꯫ ꯑꯗꯨꯃꯛ ꯊꯧꯗꯣꯛ ꯑꯁꯤꯅ ꯑꯩꯈꯣꯏꯒꯤ ꯄꯨꯟꯁꯤꯗ ꯇꯥꯛꯄꯤꯕꯗꯨꯗꯤ ꯃꯤꯑꯣꯏꯕꯒꯤ ꯊꯃꯣꯏꯗ ꯏꯪꯊꯕꯁꯤ ꯁꯨꯞꯅꯒꯤ ꯂꯩꯇꯦ꯫ ꯍꯥꯏꯔꯤꯕ ꯃꯤꯑꯣꯏꯁꯤꯡ ꯑꯁꯤꯒꯤ ꯄꯨꯟꯁꯤꯗ ꯃꯨꯟꯅ ꯊꯤꯖꯤꯜꯂꯨꯔꯕꯗꯤ ꯃꯈꯣꯏ ꯂꯥꯏꯔꯤꯛ ꯂꯥꯏꯁꯨꯒꯤ ꯃꯔꯤꯗ, ꯂꯟ ꯊꯨꯝꯒꯤ ꯃꯔꯤꯗ ꯑꯃꯁꯨꯡ ꯃꯈꯣꯏꯒꯤ ꯐꯤꯕꯝꯒꯤ ꯃꯔꯤꯗ ꯑꯋꯥꯠꯄ ꯂꯩꯇꯦ ꯍꯥꯏꯅ ꯍꯥꯏꯕꯁꯨ ꯌꯥꯏ, ꯑꯗꯨꯕꯨ ꯃꯈꯣꯏꯁꯤ ꯑꯅꯣꯞꯄꯃꯛꯇꯤ ꯅꯠꯇꯦ꯫ ꯑꯗꯨꯝ ꯑꯣꯏꯅꯃꯛ ꯍꯥꯏꯔꯤꯕ ꯃꯤꯑꯣꯏꯁꯤꯡ ꯑꯁꯤꯒꯤ ꯄꯨꯟꯁꯤꯗ ꯊꯣꯛꯂꯤꯕ ꯊꯧꯗꯣꯛ ꯀꯌꯥꯁꯤꯡ ꯑꯁꯤ ꯃꯐꯝ ꯃꯐꯝꯗ, ꯂꯩꯕꯥꯛ ꯀꯌꯥꯗ, ꯗꯦꯁ ꯀꯌꯥꯗ, ꯈꯨꯡꯒꯪ ꯀꯌꯥꯗ ꯑꯁꯤꯒꯤ ꯊꯧꯗꯣꯛ ꯑꯁꯤ ꯊꯣꯛꯇꯕ ꯅꯠꯇꯦ꯫ ꯑꯁꯤꯅ ꯍꯥꯏꯔꯤꯕ ꯊꯧꯗꯣꯛꯁꯤꯡ ꯑꯁꯤꯅ ꯑꯩꯈꯣꯏꯗ ꯇꯝꯕꯤꯕꯗꯨꯗꯤ ꯁꯨꯞꯅꯇꯒꯤ ꯃꯤꯑꯣꯏꯕꯒꯤ ꯊꯃꯣꯏꯅꯨꯡꯗ ꯆꯞ ꯆꯥꯕ ꯏꯪꯊꯕ ꯑꯁꯤ ꯂꯩꯇꯦ, ꯑꯗꯨꯒ ꯑꯆꯧꯕ ꯑꯍꯣꯕ ꯑꯃ ꯂꯩ ꯍꯥꯏꯕꯁꯤ ꯑꯩꯈꯣꯏꯗ ꯇꯥꯛꯄꯤꯕ ꯑꯗꯨꯅꯤ꯫ ꯑꯗꯨꯅ ꯑꯩꯈꯣꯏꯒꯤ ꯊꯃꯣꯏꯒꯤ ꯑꯆꯧꯕ ꯑꯍꯣꯕ ꯑꯃ ꯂꯩꯕ ꯃꯔꯝꯅ ꯊꯧꯗꯣꯛꯁꯤꯡ ꯑꯁꯤ ꯃꯤꯒꯤ ꯄꯨꯟꯁꯤꯗ ꯑꯣꯏ꯫ ꯄꯨꯛꯅꯤꯡꯒꯤ ꯏꯪꯊꯕꯁꯤ ꯃꯃꯜ ꯅꯥꯏꯗꯕ ꯂꯟ ꯑꯗꯨꯅꯤ꯫ ꯃꯁꯤꯒꯤ ꯂꯟ ꯑꯁꯤ ꯄꯨꯛꯅꯤꯡ ꯀꯥꯏꯔꯕ, ꯑꯋꯥ ꯑꯅꯥ ꯊꯜꯂꯕ ꯇꯥꯏꯕꯪꯁꯤꯗ ꯐꯪꯕ ꯑꯣꯏꯊꯣꯛꯀꯗ꯭ꯔꯥ? ꯃꯤꯑꯣꯏ ꯀꯌꯥ ꯑꯃꯅ ꯃꯁꯤꯒꯤ ꯏꯪꯊꯕꯁꯤ ꯊꯤꯔꯤ꯫ ꯃꯤꯡꯆꯠꯀꯤ ꯃꯄꯥꯟꯅ, ꯂꯥꯏꯔꯤꯛ ꯂꯥꯏꯁꯨꯒꯤ ꯃꯄꯥꯟꯅ, ꯃꯁꯥꯒꯤ ꯄꯥꯡꯒꯜꯅ, ꯅꯨꯡꯉꯥꯏꯊꯣꯛꯄꯒꯤ ꯃꯄꯥꯟꯅ ꯑꯃꯁꯨꯡ ꯂꯟ ꯊꯨꯝꯒꯤ ꯃꯄꯥꯟꯅ꯫ ꯑꯗꯨꯒ ꯈꯔ ꯑꯃꯅ ꯍꯥꯏꯔꯤꯕ ꯃꯤꯑꯣꯏꯁꯤꯡ ꯑꯁꯤꯒꯤ ꯄꯨꯟꯁꯤꯗ ꯑꯗꯨꯝ ꯑꯣꯏꯅꯃꯛ ꯃꯈꯣꯏꯒꯤ ꯊꯋꯥꯏꯗ ꯑꯗꯨꯃꯛ ꯏꯍꯥꯡ ꯍꯥꯡꯗꯨꯅ ꯂꯩ꯫ ꯈꯔ ꯑꯃꯅ ꯄꯨꯟꯁꯤꯒꯤ ꯑꯆꯨꯝꯕꯁꯤꯗꯒꯤ ꯅꯥꯟꯊꯣꯛꯅꯅꯕꯒꯤꯗꯃꯛ ꯃꯌꯥꯏ ꯀꯥꯔꯕ ꯖꯨ ꯑꯃꯁꯨꯡ ꯗ꯭ꯔꯒꯀꯤ ꯃꯄꯥꯟꯅ ꯄꯨꯟꯁꯤꯒꯤ ꯑꯆꯨꯝꯕꯁꯤꯗꯒꯤ ꯃꯈꯣꯏꯅ ꯅꯥꯟꯊꯣꯛꯅꯕ ꯍꯣꯠꯅꯖꯩ꯫ ꯑꯁꯤꯒ ꯂꯣꯏꯅꯅ ꯑꯩ ꯏꯁꯥꯃꯛꯀꯤ ꯄꯨꯟꯁꯤꯗꯁꯨ ꯏꯪꯊꯕꯁꯤ ꯀꯔꯤꯅꯣ ꯑꯩ ꯁꯨꯞꯅꯒꯤ ꯈꯪꯂꯝꯗꯦ꯫ ꯑꯩꯅ ꯈꯜꯂꯝꯃꯤ, ꯄꯨꯟꯁꯤꯒꯤ ꯈ꯭ꯋꯥꯏꯗꯒꯤ ꯃꯔꯨꯑꯣꯏꯕ ꯏꯪꯊꯕꯗꯨꯗꯤ ꯑꯩꯒꯤ ꯄꯨꯟꯁꯤꯗ ꯑꯩꯒꯤ ꯐꯤꯕꯝ ꯂꯦꯞꯆꯕ, ꯂꯥꯏꯔꯤꯛ ꯂꯥꯏꯁꯨ, ꯂꯟ ꯊꯨꯝ ꯑꯃꯁꯨꯡ ꯇꯥꯏꯕꯪꯄꯥꯟ ꯑꯁꯤꯗ ꯅꯨꯡꯉꯥꯏꯅ ꯍꯤꯡꯕꯁꯤꯅ ꯑꯩꯒꯤ ꯄꯨꯟꯁꯤꯒꯤ ꯏꯪꯊꯕꯅꯤ ꯍꯥꯏꯅ ꯈꯟꯖꯔꯝꯃꯤ꯫ ꯑꯗꯨꯝ ꯑꯣꯏꯅꯃꯛ, ꯄꯨꯝꯅꯃꯛꯁꯤ ꯑꯔꯦꯝꯕꯅꯤ ꯍꯥꯏꯕꯁꯤ ꯑꯩꯅ ꯈꯪꯕ ꯉꯝꯂꯛꯈꯤ꯫ ꯑꯩꯅ ꯖꯤꯁꯨ ꯈ꯭ꯔꯤꯁꯇ ꯏꯕꯨꯡꯉꯣ ꯃꯍꯥꯛꯄꯨ ꯑꯩꯍꯥꯛ ꯏꯁꯥꯃꯛꯀꯤ ꯀꯟꯕꯤꯕ ꯃꯄꯨ ꯑꯣꯏꯅ ꯊꯥꯖꯗꯨꯅ ꯂꯧꯁꯤꯟꯈꯤꯕ ꯅꯨꯃꯤꯠ ꯑꯗꯨꯗꯒꯤ ꯍꯧꯅ ꯏꯕꯨꯡꯉꯣ ꯃꯍꯥꯛꯀꯤ ꯆꯞ ꯆꯥꯕ ꯏꯪꯊꯕꯁꯤ ꯑꯩꯅ ꯐꯪꯖꯈꯤ꯫ ꯃꯁꯤ ꯇꯥꯏꯕꯪꯄꯥꯟꯕꯒꯤ ꯂꯟꯅ, ꯂꯥꯏꯔꯤꯛ ꯂꯥꯏꯁꯨꯅ ꯑꯃꯁꯨꯡ ꯃꯤꯡꯆꯠꯅ ꯄꯤꯕ ꯉꯝꯂꯔꯣꯏꯗꯕ ꯑꯗꯨꯒꯨꯝꯕ ꯈ꯭ꯋꯥꯏꯗꯒꯤ ꯑꯊꯣꯏꯕ ꯂꯟ ꯑꯗꯨ ꯏꯕꯨꯡꯉꯣ ꯖꯤꯁꯨ ꯈ꯭ꯔꯤꯁꯇꯅ ꯑꯩꯒꯤ ꯄꯨꯟꯁꯤꯗ ꯄꯤꯕꯤꯈꯤ꯫ ꯃꯔꯝ ꯑꯗꯨꯅ, ꯅꯨꯡꯁꯤꯔꯕ ꯏꯆꯤꯜ ꯏꯅꯥꯎꯁꯤꯡ, ꯑꯩꯈꯣꯏ ꯈ꯭ꯋꯥꯏ ꯈꯨꯗꯤꯡꯃꯛꯅ ꯏꯕꯨꯡꯉꯣ ꯃꯍꯥꯛꯀꯤ ꯏꯪꯊꯕꯁꯤ ꯐꯪꯃꯤꯟꯅꯗꯨꯅ ꯉꯁꯤ ꯇꯥꯏꯕꯪꯄꯥꯟꯗ ꯏꯪꯊꯅ ꯄꯥꯟꯕ ꯉꯝꯃꯤ ꯍꯥꯏꯕꯁꯤ ꯑꯩ ꯍꯥꯏꯖꯕꯅꯤ꯫ ꯑꯗꯨꯝ ꯑꯣꯏꯅꯃꯛ, ꯃꯤꯑꯣꯏꯕ ꯑꯩꯈꯣꯏꯒꯤ ꯄꯥꯞꯀꯤ ꯃꯍꯩꯅ ꯉꯁꯤ ꯏꯪꯊꯕꯁꯤ ꯇꯥꯏꯕꯪꯄꯥꯟꯗ ꯑꯃꯁꯨꯡ ꯂꯅꯥꯏ ꯃꯤꯑꯣꯏꯕꯁꯤꯡꯒꯤ ꯄꯨꯟꯁꯤꯗ ꯃꯁꯤꯒꯤ ꯏꯪꯊꯕꯁꯤ ꯂꯩꯇꯦ꯫ ꯑꯗꯨꯕꯨ ꯃꯁꯤꯒꯤ ꯏꯪꯊꯕꯁꯤ ꯁꯨꯞꯅꯇꯒꯤ ꯂꯅꯥꯏ ꯑꯃꯃꯝꯒꯤ ꯑꯣꯏꯕ ꯄꯨꯟꯁꯤꯗ ꯃꯁꯤꯒꯤ ꯏꯪꯊꯕꯁꯤ ꯏꯕꯨꯡꯉꯣ ꯃꯍꯥꯛꯅ ꯄꯤꯕꯤ꯫ ꯂꯅꯥꯏꯒꯤ ꯄꯨꯟꯁꯤꯗ ꯃꯁꯤꯒꯤ ꯏꯪꯊꯕꯁꯤ ꯂꯥꯛꯄ ꯃꯇꯝꯗ ꯑꯩꯒꯤ ꯀꯩꯔꯣꯏ ꯂꯩꯀꯥꯏꯗ, ꯑꯩꯒꯤ ꯁꯃꯥꯖꯇ ꯑꯃꯁꯨꯡ ꯇꯥꯏꯕꯪ ꯄꯥꯟꯕꯗ ꯃꯁꯤꯒꯤ ꯏꯪꯊꯕꯁꯤ ꯑꯩꯈꯣꯏꯅ ꯄꯤꯕ ꯉꯝꯒꯅꯤ꯫ ꯑꯗꯨꯅ ꯏꯪꯊꯕꯒꯤ ꯅꯤꯡꯊꯧꯔꯦꯜ ꯄ꯭ꯔꯚꯨ ꯖꯤꯁꯨ ꯈ꯭ꯔꯤꯁꯇ ꯏꯕꯨꯡꯉꯣꯗ ꯆꯪꯖꯧ꯫ ꯄꯨꯟꯁꯤꯒꯤ ꯍꯤꯔꯝ ꯈꯨꯗꯤꯡꯃꯛꯇ ꯑꯁꯦꯡꯕ ꯏꯕꯨꯡꯉꯣ ꯃꯍꯥꯛꯁꯤ ꯑꯩꯈꯣꯏꯒꯤ ꯁꯦꯝꯕꯤꯕ ꯃꯄꯨꯅꯤ ꯍꯥꯏꯕꯁꯤ ꯑꯩꯈꯣꯏꯅ ꯈꯪꯂꯛꯇ꯭ꯔꯤꯕ ꯃꯈꯩ ꯑꯃꯁꯨꯡ ꯃꯍꯥꯛꯀ ꯃꯔꯤ ꯂꯩꯅꯗ꯭ꯔꯤꯕ ꯃꯈꯩ ꯀꯅꯥ ꯑꯃꯠꯇꯅ ꯃꯁꯤꯒꯤ ꯃꯄꯨꯡ ꯐꯥꯕ ꯏꯪꯊꯕꯁꯤ ꯐꯪꯕ ꯉꯝꯂꯣꯏ꯫ ꯏꯕꯨꯡꯉꯣ ꯃꯍꯥꯛꯀꯤ ꯋꯥꯍꯩꯗ ꯑꯁꯨꯝꯅ ꯏꯗꯨꯅ ꯂꯩ ꯑꯃꯁꯨꯡ ꯏꯕꯨꯡꯉꯣ ꯃꯍꯥꯛꯅ ꯍꯥꯏꯕꯤ, ꯏꯕꯨꯡꯉꯣ ꯃꯍꯥꯛꯇꯤ ꯑꯃꯝꯕꯗ ꯂꯩꯕꯁꯤꯡꯒꯤ ꯃꯊꯛꯇ ꯑꯃꯁꯨꯡ ꯑꯁꯤꯕꯒꯤ ꯃꯃꯤꯗ ꯂꯩꯕꯁꯤꯡꯒꯤ ꯃꯊꯛꯇ ꯉꯥꯟꯕꯤꯅꯅꯕ ꯑꯩꯈꯣꯏꯒꯤ ꯈꯣꯡꯆꯠ ꯏꯪꯊꯕꯒꯤ ꯂꯝꯕꯤꯗ ꯆꯤꯡꯕꯤꯅꯅꯕꯅꯤ꯫ ꯏꯕꯨꯡꯉꯣ ꯃꯍꯥꯛꯇꯤ ꯑꯃꯝꯕꯗ ꯃꯉꯥꯜ ꯄꯤꯕꯤꯕꯅꯤ꯫ ꯇꯣꯈꯥꯏ ꯇꯥꯔꯕ ꯃꯇꯝꯗ ꯏꯕꯨꯡꯉꯣ ꯃꯍꯥꯛꯅ ꯄꯨꯟꯁꯤꯟꯕꯤꯕꯅꯤ꯫ ꯑꯋꯥ ꯑꯅꯥ ꯇꯦꯟꯊꯥ ꯅꯥꯑꯣꯏꯕ ꯃꯇꯝꯗ ꯃꯍꯥꯛꯅ ꯑꯩꯈꯣꯏꯗ ꯏꯪꯊꯕ ꯄꯤꯕꯤꯕꯅꯤ꯫ ꯄꯨꯛꯅꯤꯡ ꯊꯃꯣꯏ ꯀꯥꯏꯔꯕ ꯃꯇꯝꯗ ꯏꯕꯨꯡꯉꯣ ꯃꯍꯥꯛꯅ ꯑꯩꯈꯣꯏꯗ ꯑꯁꯥ ꯄꯤꯕꯤꯕꯅꯤ ꯑꯃꯁꯨꯡ ꯑꯍꯤꯡꯕ ꯄꯨꯟꯁꯤ ꯄꯤꯕꯤꯕꯅꯤ꯫ ꯏꯕꯨꯡꯉꯣ ꯃꯍꯥꯛꯅ ꯍꯥꯏ, "ꯑꯩꯅ ꯅꯈꯣꯏꯗ ꯏꯪꯊꯕ ꯊꯅꯝꯃꯤ, ꯑꯩꯅ ꯅꯈꯣꯏꯗ ꯑꯩꯒꯤ ꯏꯪꯊꯕ ꯄꯤ꯫ ꯇꯥꯏꯕꯪ ꯄꯥꯟꯕꯅ ꯄꯤꯕꯒꯨꯝꯅ ꯑꯩꯅ ꯃꯗꯨ ꯅꯈꯣꯏꯗ ꯄꯤꯗꯦ꯫ ꯅꯈꯣꯏꯒꯤ ꯄꯨꯛꯅꯤꯡ ꯂꯥꯡꯇꯛꯅꯒꯅꯨ ꯑꯃꯁꯨꯡ ꯀꯤꯕꯁꯨ ꯇꯧꯒꯅꯨ꯫" ꯑꯅꯤꯁꯨꯕ ꯃꯔꯝ ꯑꯃꯅ, ꯄꯨꯛꯅꯤꯡ ꯍꯣꯡꯕ ꯑꯃꯁꯨꯡ ꯄꯥꯞ ꯌꯥꯖꯕꯅ ꯄꯨꯛꯅꯤꯡ ꯊꯃꯣꯏꯗ ꯏꯪꯊꯕ ꯂꯥꯛꯏ꯫ ꯑꯗꯣꯝꯒꯤ ꯄꯥꯞꯀꯤ ꯄꯣꯠꯂꯨꯝꯅ ꯄꯨꯕ ꯃꯇꯝꯗ, ꯋꯥꯔꯕ ꯃꯇꯝꯗ, ꯏꯕꯨꯡꯉꯣ ꯃꯍꯥꯛꯀꯤ ꯃꯐꯝꯗ ꯀꯣꯛꯄꯤꯕꯗꯨ ꯂꯩ꯫ ꯃꯔꯝ ꯑꯗꯨꯅ ꯏꯕꯨꯡꯉꯣꯅ ꯍꯥꯏ, "ꯅꯈꯣꯏꯒꯤ ꯄꯥꯞ ꯀꯣꯛꯄꯤꯅꯅꯕ ꯄꯨꯛꯅꯤꯡ ꯍꯣꯡꯗꯨꯅ ꯑꯣꯟꯁꯤꯜꯂꯛꯎ꯫" ꯖꯤꯁꯨꯅ ꯅꯍꯥꯛꯄꯨ ꯃꯁꯤꯒꯤ ꯃꯄꯨꯡ ꯐꯥꯕ ꯍꯣꯡꯗꯣꯛꯄꯤꯕ ꯑꯃꯁꯨꯡ ꯃꯍꯩ ꯌꯥꯟꯕ ꯄꯨꯟꯁꯤ ꯑꯁꯤ ꯄꯤꯕꯤꯕ ꯉꯝꯃꯤ꯫ ꯏꯕꯨꯡꯉꯣ ꯃꯍꯥꯛꯅ ꯅꯍꯥꯛꯄꯨ ꯀꯧꯔꯤ, "ꯆꯣꯛꯊꯔꯕ ꯑꯃꯁꯨꯡ ꯄꯣꯠꯂꯨꯝ ꯄꯨꯕꯁꯥ, "ꯂꯥꯎ, ꯑꯩꯉꯣꯟꯗ ꯆꯪꯖꯔꯛꯎ, ꯑꯩꯅ ꯅꯈꯣꯏꯕꯨ ꯄꯣꯊꯥꯕ ꯄꯤꯕꯤꯒꯦ"꯫ ꯏꯕꯨꯡꯉꯣ ꯃꯍꯥꯛꯅ ꯋꯥꯁꯛ ꯄꯤꯔꯤ, ꯑꯩꯈꯣꯏꯅ ꯑꯩꯈꯣꯏꯒꯤ ꯄꯥꯞ ꯍꯥꯏꯗꯣꯛꯆꯔꯕꯗꯤ ꯏꯕꯨꯡꯉꯣ ꯃꯍꯥꯛꯇꯤ ꯊꯥꯖꯕ ꯌꯥꯕ ꯑꯃꯁꯨꯡ ꯑꯆꯨꯝꯕꯅꯤ꯫ ꯑꯩꯈꯣꯏꯒꯤ ꯙꯔꯃ ꯆꯦꯟꯗꯕ ꯄꯨꯝꯅꯃꯛꯇꯒꯤ ꯏꯕꯨꯡꯉꯣ ꯃꯍꯥꯛꯅ ꯀꯣꯛꯄꯤꯕꯅꯤ꯫ ꯑꯗꯣꯝꯅ ꯖꯤꯁꯨꯗ ꯊꯥꯖꯗꯨꯅ ꯆꯪꯖꯕ ꯃꯇꯝꯗ ꯅꯍꯥꯛꯀꯤ ꯄꯥꯞ ꯀꯣꯛꯆꯕ ꯐꯪꯗꯨꯅ ꯏꯁꯣꯔꯒꯤ ꯃꯆꯥ ꯑꯣꯏꯕ ꯐꯪꯖꯔꯕꯅꯤ꯫ ꯑꯗꯨꯒ ꯑꯐꯥ ꯑꯄꯨꯟ ꯑꯃꯝꯕ ꯑꯣꯏꯗꯨꯅ ꯂꯩꯔꯝꯕ ꯄꯨꯟꯁꯤ ꯑꯗꯨ ꯏꯕꯨꯡꯉꯣ ꯃꯍꯥꯛꯀꯤ ꯃꯉꯥꯜꯅ ꯊꯜꯍꯟꯕꯤꯒꯅꯤ꯫ ꯃꯤꯕꯨ ꯏꯀꯥꯏ ꯈꯨꯝꯅꯕ ꯂꯩꯇꯕ, ꯀꯣꯛꯄꯤꯕ ꯉꯝꯗꯕ ꯑꯗꯨꯒꯤ ꯃꯍꯨꯠꯇ ꯅꯨꯡꯁꯤ ꯍꯩꯕ ꯃꯤꯅꯨꯡꯁꯤꯒꯤ ꯊꯃꯣꯏꯅ ꯄꯤꯛ ꯊꯜꯍꯟꯕꯤꯒꯅꯤ꯫ ꯖꯤꯁꯨꯅ ꯑꯗꯣꯝꯒꯤ ꯊꯃꯣꯏꯗꯨꯗ ꯅꯤꯡꯊꯧ ꯑꯣꯏꯅ ꯄꯥꯜꯂꯒꯅꯤ꯫ ꯅꯍꯥꯛꯀꯤ ꯃꯥꯌꯣꯛꯇ ꯂꯩꯔꯤꯕ ꯌꯦꯛꯅꯕꯁꯤꯡꯕꯨ ꯅꯨꯡꯁꯤꯕ ꯉꯝꯂꯒꯅꯤ꯫ ꯃꯁꯤ ꯁꯨꯞꯅꯒꯤ ꯖꯤꯁꯨꯒꯤ ꯍꯟꯗꯣꯛꯄꯤꯔꯕ ꯏꯒꯤ ꯃꯄꯥꯟꯅ ꯉꯝꯒꯅꯤ꯫ ꯑꯗꯣꯝ ꯀꯔꯤꯒꯨꯝꯕ ꯅꯧꯅ ꯄꯣꯛꯄ ꯈ꯭ꯔꯤꯁꯇꯤꯌꯥꯟ ꯑꯃ ꯑꯣꯏꯔꯕꯗꯤ, ꯏꯕꯨꯡꯉꯣ ꯃꯉꯣꯟꯗ ꯊꯥꯖꯕ ꯑꯃꯁꯨꯡ ꯉꯥꯏꯖꯕꯒꯤ ꯃꯄꯥꯟꯅ ꯑꯀꯤꯕ ꯑꯃꯁꯨꯡ ꯂꯥꯡꯇꯛꯅꯕꯗꯨ ꯂꯩꯔꯔꯣꯏ꯫ ꯀꯌꯥꯒꯤ ꯃꯇꯤꯛ ꯍꯔꯥꯎꯖꯕ, ꯀꯌꯥꯒꯤ ꯃꯇꯤꯛ ꯑꯄꯦꯟꯕ ꯂꯩꯕ, ꯍꯔꯥꯎꯖꯕ ꯐꯪꯖꯕꯅꯣ? ꯃꯔꯝꯗꯤ ꯑꯩꯈꯣꯏꯅ ꯂꯣꯝꯕ ꯅꯥꯏꯗꯕ ꯏꯁꯣꯔ ꯑꯗꯨꯗ ꯑꯩꯈꯣꯏꯅ ꯊꯥꯖꯔꯤꯕꯅꯤ꯫ ꯏꯕꯨꯡꯉꯣ ꯃꯍꯥꯛꯅ ꯑꯩꯈꯣꯏꯕꯨ ꯃꯍꯥꯛꯀꯤ ꯅꯨꯡꯁꯤꯕꯁꯤꯅ ꯑꯩꯈꯣꯏꯕꯨ ꯃꯇꯝ ꯄꯨꯝꯅꯃꯛꯇ ꯑꯃꯁꯨꯡ ꯂꯣꯝꯕ ꯅꯥꯏꯗꯅ ꯑꯩꯈꯣꯏꯕꯨ ꯉꯥꯛꯄꯤ ꯁꯦꯟꯕꯤꯒꯅꯤ꯫ ꯑꯗꯨꯒ ꯑꯩꯈꯣꯏ ꯈꯨꯗꯤꯡꯃꯛꯅ ꯏꯕꯨꯡꯉꯣ ꯃꯍꯥꯛꯉꯣꯟꯗ ꯑꯃꯁꯨꯡ ꯃꯍꯥꯛꯀꯤ ꯋꯥꯍꯩꯗ ꯉꯥꯏꯖꯁꯤ꯫ ꯏꯕꯨꯡꯉꯣ ꯃꯍꯥꯛꯀꯤ ꯋꯥꯍꯩꯅ ꯍꯥꯏ, "ꯅꯈꯣꯏꯒꯤ ꯂꯥꯡꯇꯛꯅꯕ ꯄꯨꯝꯅꯃꯛ ꯏꯕꯨꯡꯉꯣ ꯃꯉꯣꯟꯗ ꯂꯪꯁꯤꯜꯂꯨ, ꯃꯔꯝꯗꯤ ꯏꯕꯨꯡꯉꯣ ꯃꯍꯥꯛꯅ ꯅꯈꯣꯏꯒꯤꯗꯃꯛ ꯅꯤꯡꯕꯤ"꯫ ꯃꯔꯝꯗꯤ ꯃꯍꯥꯛꯅ ꯆꯦꯠꯅ ꯊꯥꯖꯩ, ꯃꯍꯥꯛꯅ ꯃꯄꯨꯡ ꯐꯥꯕ ꯏꯪꯊꯕꯁꯤ ꯅꯉꯣꯟꯗ ꯄꯤ꯫ ꯃꯍꯥꯛ ꯄꯨꯛꯅꯤꯡ ꯆꯦꯠꯅ ꯂꯩꯖꯕ ꯃꯤ ꯑꯗꯨꯗ, ꯃꯔꯝꯗꯤ ꯏꯕꯨꯡꯉꯣꯗ ꯑꯩꯈꯣꯏꯅ ꯊꯥꯖꯩ꯫ ꯑꯗꯨꯅ ꯑꯔꯣꯏꯕꯗ ꯏꯪꯊꯕ ꯂꯩꯇ꯭ꯔꯕ ꯇꯥꯏꯕꯪꯄꯥꯟ ꯑꯁꯤꯗ ꯏꯕꯨꯡꯉꯣ ꯃꯍꯥꯛꯀꯤ ꯏꯪꯊꯕꯁꯤ ꯑꯩꯈꯣꯏꯒꯤ ꯄꯨꯟꯁꯤꯗ ꯐꯪꯕ ꯌꯥꯏ꯫ ꯃꯔꯝꯗꯤ ꯑꯗꯣꯝꯒꯤ ꯄꯨꯛꯅꯤꯡꯒꯤ ꯏꯪꯊꯕꯗꯨ ꯏꯕꯨꯡꯉꯣ ꯖꯤꯁꯨ ꯈ꯭ꯔꯤꯁꯇꯗ ꯂꯩ꯫ ꯑꯗꯣꯝꯒꯤ ꯊꯃꯣꯏꯒꯤ ꯊꯣꯡ ꯑꯗꯨ ꯈ꯭ꯔꯤꯁꯇꯗ ꯍꯥꯡꯗꯣꯛꯄꯤꯌꯨ꯫ ꯊꯃꯣꯏ ꯀꯟꯁꯤꯟꯗꯗꯨꯅ, ꯄꯥꯞ ꯍꯥꯏꯗꯣꯛꯆꯗꯨꯅ ꯏꯕꯨꯡꯉꯣ ꯃꯉꯣꯟꯗ ꯅꯍꯥꯛꯅ ꯏꯕꯨꯡꯉꯣ ꯄꯨꯟꯁꯤꯁꯤ ꯀꯠꯊꯣꯛꯆꯔꯕꯗꯤ, ꯏꯕꯨꯡꯉꯣ ꯃꯍꯥꯛꯅ ꯅꯍꯥꯛꯀꯤ ꯊꯃꯣꯏꯗ ꯂꯥꯛꯄꯤꯒꯅꯤ꯫ ꯂꯥꯛꯄꯤꯌꯨ ꯏꯆꯤꯜ ꯏꯅꯥꯎꯁꯤꯡ, ꯑꯩꯈꯣꯏ ꯄꯨꯝꯅꯃꯛ ꯏꯕꯨꯡꯉꯣ ꯃꯍꯥꯛꯀꯤ ꯃꯄꯨꯡ ꯐꯥꯕ ꯏꯪꯊꯕꯁꯤ ꯐꯪꯃꯤꯟꯅꯗꯨꯅ ꯉꯁꯤ ꯇꯥꯏꯕꯪꯄꯥꯟ ꯑꯁꯤꯗ ꯂꯣꯝꯕ ꯅꯥꯏꯗꯕꯒꯤ ꯑꯁꯥꯗ ꯅꯨꯡꯁꯤꯅꯅ ꯑꯃꯁꯨꯡ ꯍꯤꯡꯃꯤꯟꯅꯁꯤ ꯍꯥꯏꯗꯨꯅ ꯃꯤꯌꯥꯝꯒꯤ ꯃꯐꯝꯗ ꯑꯩꯅ ꯕꯥꯔꯇꯣꯟ ꯇꯧꯖꯔꯤ꯫ ꯏꯕꯨꯡꯉꯣ ꯖꯤꯁꯨꯗ ꯊꯥꯖꯕꯤꯌꯨ꯫ ꯏꯕꯨꯡꯉꯣ ꯃꯍꯥꯛꯀꯤ